ꯑꯩꯗꯤ ꯃꯥꯒꯤ ꯃꯁꯛꯇꯣ ꯌꯥꯝ ꯉꯥꯎꯏ ꯏꯁꯩꯗꯁꯨ ꯉꯥꯎꯏ ꯃꯥ ꯎꯔꯨꯕꯗꯒꯤꯅꯦ ꯉꯥꯎꯈ꯭ꯔꯦ ꯁꯅꯥꯊꯣꯏ ꯍꯥꯏꯔꯤꯁꯤꯕꯨ ꯉꯔꯥꯡ ꯏꯁꯩ ꯁꯛꯄ ꯃꯩꯇꯩ ꯃꯆꯥꯗ꯭ꯔꯣ ꯏꯁ ꯈꯪꯁꯤꯟꯅꯗꯕꯒ ꯁꯥꯗꯅ ꯉꯔꯥꯡ ꯅꯣꯕꯥꯅꯤ ꯆꯥꯗꯕꯨ ꯌꯦꯡꯅꯩꯗꯨꯗꯤ ꯀꯥꯏ ꯌꯦꯡꯅꯩꯕ ꯌꯦꯡꯅꯗꯦꯗ ꯌꯦꯡꯅꯗꯦ ꯀꯥꯏꯅ ꯑꯣꯏꯕꯤꯃ ꯃꯤꯄꯨꯝ ꯍꯦꯛ ꯈꯨꯗꯤꯡꯒꯤꯅꯦ ꯃꯥꯅ ꯅꯪ ꯍꯪꯉꯤꯕꯁꯦ ꯈꯪꯉꯕ꯭ꯔꯥ ꯍꯥ ꯃꯥꯕꯨꯇ ꯍꯪ ꯂꯩꯔꯕ ꯑꯁ ꯑꯩꯅ ꯑꯁꯥ ꯇꯧꯔꯤꯁꯤꯒ ꯃꯥꯅ ꯇꯧꯔꯤ ꯃꯑꯣꯡ ꯃꯇꯧꯁꯤꯒ ꯐꯩꯖꯩ ꯑꯃꯗꯤ ꯆꯠꯂꯔꯅꯨ ꯀꯩꯅꯣ ꯃꯥ ꯇꯧꯈꯠꯂꯛꯏꯁꯤꯅ ꯃꯥꯅ ꯑꯩ ꯍꯪꯉ ꯀꯩꯗꯧꯔꯒꯦ ꯍꯪꯅꯤꯡ ꯍꯪꯖꯁꯅꯨ ꯑꯩꯉꯣꯟꯗ ꯀꯥꯔꯟꯒ ꯍꯥꯏꯔꯛꯑꯗꯤꯕꯀꯣ ꯃꯃꯥꯏꯗꯨꯗ ꯍꯩꯃꯥ ꯃꯤꯡꯕ ꯑꯝꯇ ꯌꯥꯏꯌꯦ ꯈꯪꯅꯁꯦ ꯑꯩꯒꯤꯅ ꯊꯣꯏꯕꯤ ꯃꯥꯒꯤꯅ ꯉꯥꯟꯊꯣꯏ 마기는 아이고 자비시디 어저께 민도 배합다 자우드래 아스 까를라 맞았더라마네 마사도 이나 흥비로 소미 많은 미시고 론톡들어봐 그이노 해 미네 또 민네 레라가 론톡더브라 까이나